Hi everyone, good morning or good afternoon or good evening. ꯑꯩꯁꯦ ꯉꯁꯤꯁꯦ ꯗꯤꯁꯦꯝꯕꯔ ꯌꯧꯁꯜꯂꯛꯑꯦ ꯕꯦꯡꯒ꯭ꯂꯣꯔ ꯏꯪꯒꯦ ꯖꯔꯁꯤꯒ ꯑꯗꯨꯗꯨꯅ ꯑꯩ ꯗꯤꯁꯦꯝꯕꯔꯒꯤ ꯒꯥꯔꯗꯦꯟ ꯑꯞꯗꯦꯠ ꯑꯃ ꯇꯧꯒꯦ ꯇꯧꯕꯅꯦ. Look at my garden. ꯊꯥ ꯑꯃ ꯃꯥꯡ ꯑꯞꯂꯣꯗ ꯇꯧꯈꯤꯕꯅꯦꯕꯀꯣ. But ꯃꯌꯥꯝꯕꯨꯗꯤ ꯅꯠꯇꯦ ꯈꯔ upgrade ꯇꯧꯔꯦ ꯈꯔ additional plants ꯍꯥꯞꯄꯦ. ꯉꯁꯤ ꯌꯦꯡꯁꯤꯀꯣ ꯀꯩꯀꯩ ꯇꯧꯔꯦ ꯑꯗꯨꯒ harvestꯁꯨ ꯌꯥꯝ ꯇꯧꯔꯦ ꯃꯌꯥꯝꯒꯤ advice ꯃꯇꯨꯡ ꯏꯟꯅ ꯀꯩꯀꯩ ꯊꯥꯗꯣꯏꯅꯣꯁꯨ ꯑꯩ ꯈꯔ extra add ꯇꯧꯕꯅꯦꯕꯀꯣ. ꯑꯩꯒꯤ ꯇꯦꯡꯒꯣ ꯃꯥꯟꯕꯤ ꯄꯥꯜꯂꯦ. Zoom in ꯇꯧꯔꯁꯨ ꯌꯦꯡꯍꯜꯂꯛꯀꯦ. ꯑꯗꯨꯒ ꯑꯩ ꯗꯦꯕꯤꯁꯨ ꯌꯥꯝ ꯄꯥꯜꯂꯦ. ꯀꯥꯏ ꯆꯠꯈ꯭ꯔꯦ ꯑꯌꯥ ꯎꯗꯔꯦ. So ꯑꯃꯃꯝ ꯇꯧꯔ ꯂꯣꯏ ꯌꯦꯡꯍꯜꯂꯛꯀꯦ. ꯁꯤ ꯃꯄꯥꯟ ꯁꯥꯔꯤ ꯃꯌꯥꯝꯁꯤ ꯕ꯭ꯔꯤꯟꯖꯜ. ꯑꯗꯨꯒ ꯑꯩꯒꯤ ꯅꯍꯥꯟ ꯍꯋꯥꯏ ꯊꯥꯏ ꯍꯥꯏꯔꯒ ꯍꯧꯍꯧꯗꯕꯗꯣ ꯃꯌꯥꯝ ꯍꯧꯒꯠꯂꯛꯑꯕꯅꯦ. So anyways ꯑꯃꯃꯝ ꯇꯧꯔꯛꯂꯛꯀꯦ. Let's see. ꯁꯤ ꯅꯍꯥꯟ jalapeno plants ꯃꯆꯥ ꯃꯆꯥꯁꯤꯡꯗ ꯂꯩꯔꯝꯕꯗꯣ ꯑꯗꯨꯏꯗꯣ ꯁꯥꯏꯖ ꯈꯔ ꯇꯧꯔꯒ ꯆꯥꯎꯈꯠꯍꯜꯂꯛꯑꯣ ꯍꯥꯏꯕꯩ ꯃꯥꯁꯦ ꯈꯔ ꯆꯥꯎꯈꯠꯍꯜꯂꯦꯕꯀꯣ. ꯑꯗꯨꯒ ꯁꯤꯅ ꯐꯖꯅ ꯍꯧꯒꯠꯂꯛꯑꯦ. New addition. ꯀꯃꯦꯟꯇ ꯏꯕꯤꯔꯝꯃꯨ ꯀꯩ ꯄ꯭ꯂꯥꯟ ꯃꯥꯜꯂꯦ ꯁꯤꯒꯤꯁꯦ. ꯑꯉꯥꯡꯕ ꯐ꯭ꯔꯨꯠꯁ ꯊꯣꯛꯄꯅꯦ ꯃꯉꯣꯟꯗꯒꯤ. Hint. ꯁꯤꯒꯤꯁꯦ ꯍꯦꯛꯇ ꯉꯥꯏꯔꯤ. ꯅꯠꯇꯦ ꯍꯧꯖꯤꯛꯀꯤꯗꯨꯗꯤ ꯑꯅꯧꯕꯅꯦ. shit ꯈꯪꯈ꯭ꯔꯅꯤ ꯑꯗꯨꯗꯤ. ꯄꯥꯝꯕꯤ 5ꯒꯨꯝꯕ ꯍꯥꯞꯄꯦ. ꯁꯤꯒꯤꯁꯦ ꯑꯅꯧꯕ ꯑꯦꯗꯤꯁꯟꯅꯦ ꯒꯥꯔꯗꯦꯟꯗ. ꯁꯤꯅ ꯑꯩ ꯃꯌꯥꯡꯇꯣꯟ ꯑꯉꯥꯡ ꯄꯤꯔꯛꯄꯗꯣ I'm very very thankful to you. ꯏꯆꯟ ꯀꯩꯅꯣ ꯇꯧꯔꯦ ꯅꯪꯅ ꯄꯤꯕꯤꯕꯗꯩ ꯑꯩ ꯃꯌꯥꯡꯇꯣꯟ ꯁꯤꯡꯖꯨꯗ ꯍꯥꯞꯄꯒ ꯆꯥꯔꯦ. ꯁꯤꯅ ꯆꯦꯔꯤ ꯇꯣꯃꯦꯇꯣ ꯄꯥꯝꯕꯤ ꯃꯆꯥ. And then this one is ꯆꯦꯔꯤ ꯇꯣꯃꯦꯇꯣ ꯑꯩꯒꯤ ꯁꯥꯠꯂꯦ ꯐꯖꯅ. ꯆꯦꯔꯤ ꯇꯣꯃꯦꯇꯣꯁꯦ ꯀꯩꯅꯣ ꯍꯥꯏꯔꯒꯗꯤ ꯈꯥꯃꯦꯟ ꯑꯁꯤꯟꯕ ꯃꯆꯥꯗꯣ ꯑꯗꯨꯏ ꯚꯦꯔꯥꯏꯇꯤꯗꯨꯅꯦꯕ. ꯁꯤꯅ ꯆꯔꯣꯡ ꯑꯃ ꯄꯥꯜꯂꯦ ꯄꯨꯔꯥ. ꯆꯔꯣꯡ ꯄꯥꯟꯊꯕꯤꯔꯛꯑꯣ ꯃꯌꯥꯝ. ꯁꯤꯅ ꯁꯤꯒꯤ ꯄꯥꯝꯕꯤꯁꯦ ꯌꯥꯝ ꯊꯥꯖꯗꯅ ꯃꯇꯝ ꯌꯥꯝ ꯆꯪꯉꯦ ꯃꯥꯁꯦ ꯐ꯭ꯔꯨꯇꯤꯡ ꯇꯧꯔꯛꯄꯗ. ꯁꯤꯒꯤꯁꯦ ꯇꯦꯡꯅꯧ ꯃꯥꯟꯕꯤ. ꯃꯈꯣꯏꯒꯤ ꯏꯪꯂꯤꯁꯇ ꯑꯦꯁꯤꯌꯥꯇꯤꯛ ꯋꯤꯡꯗ ꯕꯤꯟꯁ ꯍꯥꯏꯌꯦ. ꯁꯤ ꯂꯩꯔꯦ. ꯃꯈꯣꯡꯗꯁꯨ ꯈꯔ ꯄꯥꯜꯂꯦ. ꯎꯇꯥꯔꯦ ꯁꯤ ꯂꯩ. ꯑꯗꯨꯗꯒꯤ ꯗꯦꯕꯤꯗꯤ ꯈꯨꯄꯥꯟ ꯑꯃ ꯍꯟꯗꯛ. ꯗꯦꯕꯤꯒꯤ ꯚꯤꯗꯤꯑꯣꯁꯨ ꯍꯥꯞꯄ. ꯗꯦꯕꯤ ꯌꯥꯝ ꯄꯥꯜꯂꯦ. ꯌꯥꯝꯁꯨ ꯆꯥꯎꯔꯦ ꯆꯥ ꯌꯥꯔꯅꯤ ꯁꯤꯡꯖꯨꯒꯨꯝꯕ. ꯁꯣꯝꯗꯁꯨ ꯌꯥꯝ ꯄꯥꯜꯂꯦ. ꯆꯔꯣꯡ ꯈꯔꯁꯨ ꯄꯥꯜꯂꯛꯈꯤꯗꯧ ꯃꯥꯜꯂꯦ. ꯑꯗꯣ ꯁꯤ ꯌꯦꯡꯉꯣ ꯑꯩ ꯎ ꯃꯣꯔꯣꯛꯁꯦ ꯁꯪꯇ꯭ꯔꯤꯛ ꯁꯪꯉꯦ. ꯂꯣꯏꯅꯃꯛ ꯃꯨꯜꯂꯛꯑꯗꯤ ꯆꯥꯉꯝꯃꯔꯣꯏ. ꯆꯥꯕꯗꯤ ꯑꯩꯗꯤ ꯍꯥꯟꯅꯗꯩꯁꯨ ꯆꯥꯗꯦꯀꯣ. ꯑꯗꯨꯒ ꯑꯩꯉꯣꯟꯗ ꯌꯥꯝꯅ ꯅꯣꯛꯅꯤꯡꯕ ꯑꯃ ꯍꯟꯖꯟ ꯊꯣꯛꯏꯅꯦꯀꯣ. ꯗꯜꯂꯦ ꯆꯤꯂꯤꯁꯦ ꯄꯨꯟꯁꯤ ꯊꯥ ꯉꯝꯃꯔꯣꯏꯗ꯭ꯔꯥ ꯈꯪꯗꯦ. ꯊꯥꯔꯤ ꯈꯨꯗꯤꯡꯒꯤ ꯗꯜꯂꯦ ꯆꯤꯂꯤ ꯑꯣꯏꯔꯝꯗꯕ. ꯁꯤꯁꯨ ꯗꯜꯂꯦ ꯆꯤꯂꯤꯅꯦꯅ ꯊꯥꯔꯨꯕꯅꯦꯕꯀꯣ. ꯑꯗꯨ ꯂꯣꯏꯔꯒ ꯑꯩ ꯉꯔꯥꯡ ꯏꯟꯁꯇꯥꯒ꯭ꯔꯥꯝꯗ ꯀꯩꯅꯣ ꯍꯪꯉꯨꯔꯦ ꯂꯩꯍꯥꯎ ꯃꯣꯔꯣꯛꯅꯤꯒ ꯍꯥꯏꯅꯩ ꯈꯪꯗꯦ. ꯀꯌꯥꯝ ꯆꯨꯝꯃꯤꯅꯣ ꯌꯦꯡꯉꯣ ꯉꯧꯁꯣꯛ ꯉꯧꯕ ꯁꯤꯒꯤꯁꯦ ꯄꯥꯜꯂꯛꯑꯦ. ꯑꯁꯦꯡꯕꯗꯤ ꯑꯩ ꯗꯜꯂꯦ ꯆꯤꯂꯤꯅꯦꯅ ꯊꯥꯖꯔꯨꯕꯅꯦ. ꯑꯣꯏꯔꯝꯗꯔꯦ. ꯑꯗꯨꯒ ꯁꯤꯁꯨ ꯗꯜꯂꯦ ꯆꯤꯂꯤꯅꯦꯅ ꯊꯥꯔꯨꯕꯅꯦ. ꯑꯣꯏꯗꯧ ꯃꯥꯟꯗꯔꯦ. ꯎꯄꯥꯏ ꯂꯩꯇꯦ. ꯁꯤꯅ ꯀꯩꯅꯣ ꯑꯩꯈꯣꯏꯒꯤ ꯃꯩꯇꯩ ꯃꯣꯔꯣꯛ. ꯑꯩꯈꯣꯏ ꯗꯗꯥ ꯑꯃꯅ ꯄꯤꯕꯤꯕꯅꯦꯕꯀꯣ. ꯑꯗꯣ ꯁꯤꯔꯨꯔꯕꯅꯦ ꯑꯣꯜꯃꯣꯁ ꯄꯨꯔꯥ. ꯔꯣꯟꯅ ꯍꯤꯡꯒꯠꯍꯜꯂꯛꯏꯅꯦ ꯌꯦꯡꯉꯣ ꯍꯩꯇ꯭ꯔꯥ. ꯉꯥꯅꯤ ꯃꯣꯏꯒ ꯃꯌꯥꯝ ꯆꯥꯔ ꯇꯧꯕꯅꯦ. ꯁꯤꯗ ꯑꯩꯈꯣꯏ ꯃꯃꯤꯅ ꯁꯤꯡꯖꯨ ꯆꯥꯕ ꯃꯣꯔꯣꯛ ꯃꯦꯠꯄꯗ ꯀꯩꯅꯣ ꯇꯧꯋꯦ ꯍꯥꯏ. ꯍꯋꯥꯏ ꯊ꯭ꯔꯥꯛ ꯃꯇꯣꯟ ꯌꯥꯝ ꯆꯥꯅꯤꯡꯉꯦ ꯍꯥꯏ. ꯑꯗꯣ ꯑꯩꯈꯣꯏꯅ ꯇꯤꯡꯉꯒ ꯎꯇꯤꯒ ꯆꯥꯅꯕꯗꯣ ꯑꯗꯨꯅ ꯊꯥꯕꯩꯔꯥꯅꯦ ꯃꯥꯁꯦ ꯌꯥꯝ ꯀꯟꯅ ꯐ꯭ꯂꯔꯤꯁ ꯇꯧꯗꯦ. ꯑꯗꯨ ꯊꯠꯂ ꯐꯅꯌꯥꯝ ꯆꯥꯔꯦ. ꯁꯤꯅ ꯑꯩꯅ ꯇꯣꯉꯥꯟꯅ ꯑꯃ ꯀꯩꯅꯣ ꯂꯩꯕꯅꯦ ꯊꯥꯅꯕ ꯄꯤꯗꯣ. ꯑꯗꯨꯗꯨꯅ ꯁꯤꯒꯤꯁꯤꯅ ꯈꯔ ꯒ꯭ꯔꯤꯟ ꯑꯣꯏꯕ ꯍꯦꯜꯂꯦ. ꯁꯤꯅ ꯂꯥꯏꯠ ꯒ꯭ꯔꯤꯟ ꯁꯤꯅ ꯗꯥꯔꯛ ꯒ꯭ꯔꯤꯟ ꯅꯠꯇ꯭ꯔꯥ. ꯁꯣꯝꯗꯅ ꯃꯣꯔꯣꯛ ꯈꯔ ꯊꯥꯔꯤ. ꯆꯥꯔ ꯑꯣꯏꯔꯛꯄ꯭ꯔꯥ ꯌꯦꯡꯁꯤ. ꯑꯩꯒꯤ ꯁꯤꯜꯂꯣ ꯁꯧꯒ꯭ꯔꯤꯗꯨꯁꯨ ꯐꯅꯌꯥꯝ ꯋꯥꯡꯈꯠꯂꯛꯑꯦ ꯆꯥꯎꯔꯦ. ꯏꯠꯁ ꯑꯣꯜꯃꯣꯁ ꯑꯩꯒꯤ ꯍꯥꯏꯠꯇ.
ꯑꯩꯁꯦ 5'4" ꯃꯨꯛꯅꯦ ꯑꯗꯣ ꯑꯩ ꯃꯥꯁꯦ ꯑꯩꯒꯤ ꯍꯥꯏꯠ ꯌꯧꯔꯛꯀꯗꯧꯔꯦ ꯁꯤꯅ ꯃꯌꯥꯡ ꯇꯣꯟ ꯃꯌꯥꯝ ꯂꯩꯔꯦ ꯁꯤꯗꯁꯨ and see you kay mala yes come in jam dong de yes le come in yam chawre heng mana jam khan hen come in yam chawre hek pe ar ni ngasi hek tar man ba pan jam sai ai come in ni chabe ya de yung ni mi gi thabi bani ai allergic oi sina oh sige se yo खुचाओ हमने सी ग्रो बैग 24x24 हेले अदु कंपोस्ट लीफ मैम हापसलेबगो लेबाग हाता नतेब नत्रे लेबाग हापे सिदि लेबाग बैग 30-40 मुक चंगनी बदु इतना लीफ मैम हापगा मासे डिकंपोस्ट तोरगा लेबाग ऑन गिते स्माइ तोर नमधर कनी बगा अदुगी कांसेप्ट ने मथक वाइल लेबाग सेटल तोरिङै दको फदिगोंग गुम कई ख थारे सम यूजलेस ओहनिंग दबदो सिदना आइगी ऐसे बेलेंड्री था गेम नुबो मरु से हगल उसमिया याद कमाई तो ने अमग ता हगल ऐसे अंदु हम सिरुम नारुम दौर हगल अदुगा लास्ट पे दिनते यांगला सी पाकनम जाबगी फनियाम हे अनो अनो जो मैम सों खले then there is this pumpkin sour drop अदु ने अदु सिदा चोपम जो पाले pumpkin super yes अतुगा सिना अनौबो हुल्लिने उरुमदा हुल्लो हाय गार्ड गोबी नोल खोल मैतेरोन द कई कोगेम ताइबिरो म काउर बमे सिना केल असेगी आइगी याम फजरेगी कोबी से सुमाइन तोर चाया आइगी को कनो केल सेसु अदुगी केल थारी तारक बंगाई था मनी दिजंगी दो माले सी आई कोबी से फजान दो या मना से पानी मा तरो हे गमी मरी न दम काउ से जाय अजरा कोबी मसोई कोबी मना थाबियो सिने हेन काने गनो दगी cauliflower go cabbage ka tagi yang perennial mo bido sina ising tilaw fazana hogale aduga ngarang nahan dagi kita ay hapaki hek pali video so sina maroina ko pi I think kano kay toring ko su khar thare sina nga sai kobi manado adugi char se mani lo khaga ta tha do kya ngam sabdi ngam dong wan jalak sina gi terrace garden fazarwa yam di pikna thabane pikna di space yam pikna concentrated oina duna smartly space management tawraga thabane comment tore habi अखोई मरोई कई सिदा मखोंदगी कओ हाइबने मरोइना कॉपीज अदुदना मथंग चोंखलपदसु फजना होगले हाय नम चाउर मना अमा सिदैजु खरि प्यादो मना मोंग माने दब मांदो भेराइटी दि चमाने हागे दि चमाने Yes. sao? Chị đi kia rồi. Ada yang nanti. 이거 아니네. 맞아. 시가 이거. 응. 사람 이거. 진짜. 깔리네. Debbie here. 치기지. 시켰어? 식당들아. Saurgo. Bora saade. Sinegi garden loin bag yenge loin bag ure. Kamain to e commenta. Ira mo. Amazu he Debbie ngasi sing sadoine. No. La ga sida na tan walking ga chattu su yam nuai go
ꯑꯗꯨꯗꯨꯅ ꯑꯩ ꯒꯥꯔꯗꯦꯅꯤꯡꯗ ꯌꯥꯝ ꯀꯟꯅ ꯏꯟꯇꯔꯦꯁ ꯌꯥꯎꯈꯠꯂꯛꯏ ꯑꯗꯨ ꯂꯣꯏꯔꯒ ꯁꯨꯃꯥꯏꯅ ꯀꯩꯀꯩ ꯊꯥꯕ ꯌꯥꯏꯒꯤ ꯑꯥꯏꯗꯤꯌꯥꯁꯨ ꯈꯨꯝꯕꯤꯔꯝꯃꯣꯀꯣ ꯑꯗꯨꯗꯨꯅ ꯁꯤꯗ ꯂꯣꯏꯁꯤꯟꯖꯔꯒꯦ ꯕꯥꯏ ꯕꯥꯏ